ꯏꯟꯗꯤꯌꯥꯒꯤ ꯁ꯭ꯇꯦꯠ ꯑꯃꯠꯇꯗ ꯇꯧꯅꯗꯕ ꯃꯑꯣꯡꯗ ꯃꯅꯤꯄꯨꯔꯗ ꯄꯥꯜꯂꯤꯕ ꯒꯣꯚꯔꯟꯃꯦꯟꯠ ꯑꯁꯤꯅ ꯑꯦꯁꯦꯝꯕ꯭ꯂꯤꯒꯤ ꯁꯦꯁꯟ ꯇꯧꯅꯤꯡꯕ ꯃꯇꯝꯗ ꯇꯧꯕꯁꯤ ꯀꯟꯇ꯭ꯔꯣꯚꯔꯁꯤꯌꯦꯜ ꯑꯣꯏꯕ ꯗꯦꯃꯣꯀ꯭ꯔꯦꯁꯤꯒꯤ ꯊꯧꯑꯣꯡꯅꯤ꯫ ꯀꯣꯡꯒ꯭ꯔꯦꯁꯀꯤ MLA ꯃꯉꯥꯅ ꯃꯤꯌꯥꯝꯒꯤ ꯏꯟꯇꯔꯦꯁꯇ ꯀꯔꯤ ꯇꯧꯒꯗꯒꯦ ꯍꯥꯏꯕꯗꯨ ꯀꯨꯞꯅ ꯈꯟꯅꯈꯤꯅꯤ ꯍꯥꯏꯅ CLP leader ꯑꯣꯏꯔꯤꯕ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤꯅ ꯍꯥꯏꯈ꯭ꯔꯦ꯫ ꯋꯥꯐꯝ ꯑꯁꯤ ꯃꯅꯤꯄꯨꯔꯒꯤ ꯃꯇꯝ ꯁꯥꯡꯅ ꯆꯤꯐ ꯃꯤꯅꯤꯁꯇꯔ ꯑꯣꯏꯔꯝꯕꯗ ꯅꯠꯇꯅ ꯅꯤꯡꯈꯥ ꯇꯝꯂꯕ ꯏꯟꯗꯤꯌꯥꯒꯤ ꯑꯍꯥꯟꯕ ꯄꯥꯔꯂꯤꯌꯥꯃꯦꯟꯠꯀꯤ ꯃꯦꯝꯕꯔ ꯑꯣꯏꯔꯝꯕ ꯂꯩꯈꯤꯗ꯭ꯔꯕ ꯔꯤꯁꯥꯡ ꯀꯩꯁꯤꯡꯒꯤ ꯇꯔꯨꯛꯁꯨꯕ ꯂꯩꯈꯤꯗꯕꯒꯤ ꯅꯤꯡꯁꯤꯡ ꯊꯧꯔꯝꯒ ꯃꯔꯤ ꯂꯩꯅꯅ ꯑꯣ ꯏꯕꯣꯕꯤꯅ ꯐꯣꯡꯗꯣꯛꯈꯤꯕꯅꯤ꯫ BT ꯔꯣꯗꯇ ꯂꯩꯕ ꯀꯣꯡꯒ꯭ꯔꯦꯁ ꯚꯕꯟꯗ ꯄꯥꯡꯊꯣꯛꯄ ꯅꯤꯡꯁꯤꯡ ꯊꯧꯔꯝ ꯑꯗꯨꯗ MPCCꯒꯤ president, CLP leader, CWC member Gaikhangam ꯑꯃꯁꯨꯡ MLA ꯀꯦ ꯔꯟꯖꯤꯠ ꯌꯥꯎꯅ ꯀꯣꯡꯒ꯭ꯔꯦꯁꯀꯤ ꯁꯦꯅꯤꯌꯔ ꯂꯤꯗꯔ ꯀꯌꯥꯅ ꯁꯔꯨꯛ ꯌꯥꯗꯨꯅ ꯂꯩꯈꯤꯗ꯭ꯔꯕꯒꯤ ꯃꯐꯝꯗ ꯂꯩ ꯀꯠꯇꯨꯅ ꯏꯀꯥꯏ ꯈꯨꯝꯅꯕ ꯎꯠꯈꯤ꯫ ꯏꯕꯣꯕꯤꯅ ꯍꯥꯏ, ꯗꯦꯃꯣꯀ꯭ꯔꯦꯁꯤꯒꯤ ꯃꯆꯠꯇ ꯑꯦꯁꯦꯝꯕ꯭ꯂꯤꯒꯤ ꯁꯦꯁꯟ ꯀꯧꯕ ꯃꯇꯝ ꯍꯦꯜꯂꯦ꯫ ꯅꯣꯔꯃꯦꯜ ꯁꯦꯁꯟꯗꯤ ꯅꯠꯇ꯭ꯔꯦ꯫ ꯁꯣꯔꯠ ꯅꯣꯇꯤꯁ ꯑꯁꯤꯅ ꯕꯤꯖꯤꯅꯦꯁ ꯑꯦꯗꯚꯥꯏꯖꯔꯤꯒꯤ ꯃꯤꯐꯝ ꯂꯩꯒꯗ꯭ꯔꯥ ꯂꯩꯔꯣꯏꯗ꯭ꯔꯥ ꯍꯥꯏꯕꯁꯨ ꯈꯪꯗ꯭ꯔꯦ꯫ ꯔꯤꯁꯥꯡ ꯀꯩꯁꯤꯡꯒꯤ ꯃꯇꯥꯡꯗ ꯃꯍꯥꯛꯅ ꯍꯥꯏ, ꯚꯦꯇꯔꯟ ꯄꯣꯂꯤꯇꯤꯁꯤꯌꯟ ꯔꯤꯁꯥꯡ ꯀꯩꯁꯤꯡꯅ ꯍꯤꯡꯂꯤꯉꯩ ꯃꯇꯝꯗ ꯃꯇꯝ ꯁꯥꯡꯅ ꯄꯣꯂꯤꯇꯤꯛꯁ ꯇꯧꯗꯨꯅ ꯁ꯭ꯇꯦꯠ ꯑꯃꯗꯤ ꯅꯦꯁꯟ ꯑꯁꯤꯒꯤ ꯏꯟꯇꯤꯒ꯭ꯔꯤꯇꯤ ꯉꯥꯛꯅꯕ ꯍꯣꯠꯅꯔꯝꯕ ꯃꯤꯑꯣꯏꯅꯤ꯫ ꯃꯤꯌꯥꯝ ꯄꯨꯝꯕꯅ ꯃꯍꯥꯛꯄꯨ ꯏꯀꯥꯏ ꯈꯨꯝꯅꯕ ꯃꯊꯧ ꯇꯥꯏ ꯍꯥꯏꯈꯤ꯫ ꯑꯩꯈꯣꯏꯒꯤ ꯑꯣꯄꯤꯅꯤꯌꯟꯗꯗꯤ ꯑꯩꯈꯣꯏꯗꯤ ꯃꯇꯝ ꯍꯦꯜꯂꯦꯅ ꯂꯧꯋꯦꯕ꯫ ꯅꯣꯔꯃꯦꯜ ꯁꯦꯁꯟꯗꯤ ꯑꯣꯏꯔꯔꯣꯏ꯫ Let us see. ꯑꯗꯨ ꯃꯣꯏ ꯉꯔꯥꯡ ꯀꯦꯕꯤꯅꯦꯠ ꯗꯤꯁꯤꯖꯟ ꯂꯧꯈ꯭ꯔꯕꯅꯤꯅ ꯒꯕꯔꯅꯔꯅ ꯀꯔꯤ ꯍꯥꯏꯔꯛꯀꯗꯒꯦ ꯍꯥꯏꯕꯗꯣ, ꯃꯥꯅ ꯁꯣꯃꯣꯟ ꯇꯧꯕꯗ ꯀꯔꯝꯕ ꯃꯑꯣꯡꯗ ꯁꯣꯔꯠ ꯅꯣꯇꯤꯁ ꯍꯥꯏꯅ ꯍꯥꯏꯗꯅ, ꯍꯥꯏꯕꯗꯤ ꯑꯗꯨ ꯀꯔꯝꯕ ꯃꯑꯣꯡꯗ ꯇꯧꯔꯛꯀꯗꯒꯦ ꯍꯥꯏꯕꯗꯣ ꯑꯩꯈꯣꯏ ꯌꯦꯡꯕ ꯇꯥꯏꯌꯦꯕ꯫ ꯑꯗꯨꯒ ꯃꯊꯪ ꯃꯊꯪ ꯕꯤꯖꯤꯅꯦꯁ ꯑꯦꯗꯚꯥꯏꯖꯔꯤ ꯂꯩꯈꯤꯗ꯭ꯔꯥ ꯂꯩꯔꯣꯏꯗ꯭ꯔꯥ ꯁꯤꯅꯆꯤꯡꯕ ꯌꯥꯝꯅ ꯈꯔꯗꯤ ꯀꯟꯇ꯭ꯔꯣꯚꯔꯁꯤꯌꯦꯜ ꯑꯣꯏꯕꯅꯦ꯫ ꯑꯗꯨꯅ ꯑꯩꯈꯣꯏꯅ ꯍꯧꯖꯤꯛ ꯂꯣꯏꯅ ꯁꯤ ꯂꯩꯔꯦ, ꯁꯤ ꯂꯩꯔꯦ ꯍꯥꯏꯕ ꯀꯃꯦꯟꯗꯨꯗꯤ ꯈꯤꯇꯪ ꯉꯟꯃꯟꯕ꯭ꯔꯥ, it's too early. Normal session ꯑꯣꯏꯔꯝꯃꯒꯗꯤꯀꯣ ꯑꯩꯈꯣꯏ ꯌꯥꯝ ꯅꯨꯡꯉꯥꯏꯒꯗꯕꯅꯤ꯫ ꯑꯗꯨꯕꯨ ꯑꯩꯈꯣꯏ ꯑꯣꯅꯔꯦꯕꯜ ꯃꯦꯝꯕꯔ ꯃꯉꯥꯁꯦ ꯌꯥꯝꯗꯕꯅꯤꯅ, ꯑꯦꯠꯂꯤꯁ ꯑꯩꯈꯣꯏꯅ ꯂꯩꯄꯥꯛꯀꯤ ꯏꯟꯇꯔꯦꯁꯇ, ꯑꯗꯨꯒ ꯁ꯭ꯇꯦꯠꯁꯤꯒꯤ ꯏꯟꯇꯔꯦꯁꯇ ꯂꯩꯔꯤꯕ ꯐꯤꯕꯝ ꯃꯌꯥꯝꯁꯤꯡꯁꯦ CLPꯒꯤ ꯃꯤꯇꯤꯡ ꯇꯧꯔꯒ ꯑꯩꯈꯣꯏ ꯈꯟꯅꯔꯒ ꯀꯔꯝ ꯀꯔꯝꯕ ꯏꯁꯨꯗ ꯈꯠꯇꯅ ꯂꯩꯄꯥꯛꯀꯤ ꯁ꯭ꯇꯦꯠꯁꯤꯒꯤ ꯁꯦꯕꯥ ꯇꯧꯕ ꯌꯥꯅꯅꯕ ꯑꯩꯈꯣꯏ ꯁꯨꯡꯁꯣꯏ ꯁꯣꯏꯗꯅ ꯈꯟꯅꯔꯛꯀꯅꯤ꯫ ꯊꯧꯔꯝ ꯑꯗꯨꯗ ꯁꯔꯨꯛ ꯌꯥꯈꯤꯕ MPCCꯒꯤ ꯄ꯭ꯔꯁꯤꯗꯦꯟꯠ ꯀꯦ ꯃꯦꯘꯆꯟꯗ꯭ꯔꯅ ꯍꯥꯏ, ꯀꯦꯕꯤꯅꯦꯠ ꯗꯤꯁꯤꯖꯟ ꯅꯠꯇ꯭ꯔꯒ CMꯒꯤ ꯄ꯭ꯔꯣꯄꯣꯖꯦꯜ ꯑꯃꯕꯨ ꯒꯣꯚꯔꯅꯔꯅ ꯗꯤꯀ꯭ꯂꯥꯏꯟ ꯇꯧꯕ ꯌꯥꯗꯦ꯫ ꯗꯕꯜ ꯏꯟꯖꯤꯟꯒꯤ ꯂꯩꯉꯥꯛ ꯅꯠꯇ꯭ꯔꯒ ꯆꯤꯐ ꯃꯤꯅꯤꯁꯇꯔ ꯑꯁꯤꯅ ꯅꯨꯄꯥ ꯊꯣꯛꯄ ꯑꯣꯏꯔꯝꯂꯕꯗꯤ ꯍꯥꯏ ꯀꯣꯔꯠ ꯅꯠꯇ꯭ꯔꯒ ꯁꯨꯄ꯭ꯔꯤꯝ ꯀꯣꯔꯠꯇ ꯋꯥꯀꯠꯇꯨꯅ ꯅꯣꯔꯃꯦꯜ ꯁꯦꯁꯟ ꯀꯧꯍꯟꯕ ꯌꯥꯏ꯫ ꯁꯣꯔꯠ ꯅꯣꯇꯤꯁ ꯍꯥꯏꯕꯁꯤ ꯁ꯭ꯄꯦꯁꯦꯜ ꯅꯠꯇ꯭ꯔꯒ ꯏꯃꯔꯖꯦꯟꯁꯤ ꯁꯦꯁꯟꯅꯤ꯫ ꯒꯣꯚꯔꯅꯔꯅ ꯅꯣꯔꯃꯦꯜ ꯁꯦꯁꯟ ꯄꯤꯗꯕ ꯍꯥꯏꯕꯁꯤ MLAꯁꯤꯡꯅ ꯈꯟꯅꯒꯗꯕ, ꯄꯨꯈꯠꯀꯗꯕ ꯋꯥꯍꯪ ꯀꯌꯥ ꯍꯪꯕꯒꯤ ꯔꯥꯏꯠ ꯃꯥꯡꯍꯟꯕꯅꯤ꯫ ꯗꯦꯃꯣꯀ꯭ꯔꯦꯁꯤꯒꯤ ꯋꯥꯍꯟꯊꯣꯛ ꯂꯩꯇ꯭ꯔꯦ꯫ ꯒꯣꯚꯔꯟꯃꯦꯟꯠꯀꯤ ꯑꯁꯣꯟꯕ, ꯊꯧꯁꯥꯗꯕ, ꯑꯁꯣꯏꯕ ꯀꯌꯥꯗꯨ ꯎꯠꯊꯣꯛꯆꯕꯅꯤ꯫ ꯗꯤꯛꯇꯦꯇꯔꯁꯤꯞꯀꯤ ꯒꯣꯚꯔꯟꯃꯦꯟꯠꯅꯤ ꯍꯥꯏꯕ ꯎꯠꯆꯔꯦ꯫ ꯒꯣꯚꯔꯅꯔꯅ ꯑꯌꯥꯕ ꯄꯤꯅꯤꯡꯂꯒ ꯄꯤꯕ, ꯄꯤꯅꯤꯡꯗ꯭ꯔꯒ ꯇꯣꯛꯄ ꯍꯥꯏꯕꯁꯤ ꯗꯦꯃꯣꯀ꯭ꯔꯦꯁꯤꯗ ꯆꯠꯅꯗꯕ ꯊꯧꯑꯣꯡꯅꯤ ꯍꯥꯏꯅ ꯃꯦꯘꯆꯟꯗ꯭ꯔꯅ ꯐꯣꯡꯗꯣꯛꯈꯤ꯫ ꯍꯧꯖꯤꯛ ꯅꯣꯔꯃꯦꯜ ꯁꯦꯁꯟ ꯍꯥꯏꯕꯗꯤ ꯁꯨꯡꯂꯩ ꯂꯩꯇ꯭ꯔꯦ꯫ It is for this emergency and special sessionꯅꯤ short notice ꯍꯥꯏꯔꯤꯁꯦ꯫ ꯑꯗꯨꯅ ꯍꯧꯖꯤꯛ ꯏꯃꯔꯖꯦꯟꯁꯤ ꯁꯦꯁꯟꯁꯤ ꯒꯚꯔꯅꯔꯅ ꯍꯥꯟꯅ ꯅꯣꯔꯃꯦꯜ ꯁꯦꯁꯟ ꯄꯤꯈꯤꯗ꯭ꯔꯕꯅꯤꯅ, ꯍꯧꯖꯤꯛꯁꯨ ꯄꯤꯔꯛꯀꯗ꯭ꯔꯥ ꯄꯤꯔꯣꯏꯗ꯭ꯔꯥ ꯍꯥꯏꯕꯗꯨꯗꯤ ꯒꯚꯔꯅꯔꯒꯤ ꯗꯤꯁꯤꯖꯟꯗꯣ ꯉꯥꯏꯕ ꯇꯥꯔꯤ꯫ ꯑꯗꯨꯅ ꯅꯣꯔꯃꯦꯜ ꯁꯦꯁꯟ ꯄꯤꯗꯕ ꯍꯥꯏꯕꯁꯤ ꯀꯔꯤꯒꯨꯝꯕ ꯈꯔꯗꯤ ꯂꯩꯔꯦ꯫ ꯑꯗꯨꯅ ꯅꯣꯔꯃꯦꯜ ꯁꯦꯁꯟ ꯄꯤꯈꯤꯗꯕ ꯍꯥꯏꯕꯁꯦ, it is already deprived, ꯍꯥꯏꯕꯗꯤ ꯑꯩꯈꯣꯏꯒꯤ ꯔꯥꯏꯠꯁ ꯃꯌꯥꯝ, MLAꯁꯤꯡꯅ ꯍꯥꯏꯒꯗꯕ, ꯈꯟꯅꯒꯗꯕ ꯂꯩꯕꯥꯛꯁꯤꯒꯤ ꯏꯁꯨ ꯍꯥꯏ ꯄꯨꯝꯅꯃꯛꯁꯤꯗꯤ ꯅꯣꯔꯃꯦꯜ ꯁꯦꯁꯟ ꯂꯩꯈꯤꯗ꯭ꯔꯕꯅꯤꯅ ꯃꯁꯤ ꯑꯣꯜꯔꯦꯗꯤ ꯑꯩꯈꯣꯏꯒꯤ ꯔꯥꯏꯠ ꯃꯌꯥꯝꯁꯤꯡꯁꯤꯗꯤ ꯃꯠꯈ꯭ꯔꯦ꯫ ꯑꯗꯨꯅ ꯍꯧꯖꯤꯛ ꯏꯃꯥꯔꯖꯦꯟꯁꯤ ꯂꯥꯛꯀꯅꯤ ꯍꯥꯏꯕꯁꯤꯗꯤ ꯁꯔꯀꯥꯔꯅꯗꯤ ꯍꯣꯠꯅꯔꯝꯕ ꯌꯥꯏ, ꯕꯠ ꯁꯔꯀꯥꯔꯅ ꯍꯣꯠꯅꯔꯤꯕꯁꯦ ꯒꯚꯔꯅꯔꯅ ꯇꯥꯕꯤꯗ꯭ꯔꯦꯕ꯫